ꯍꯦꯜꯂꯣ ꯃꯌꯥꯝ, welcome back to my channel Rubita's Lifestyle. ꯃꯌꯥꯝ, ꯉꯁꯤꯗꯤ ꯁꯟꯗꯦꯅꯤꯅ ꯃꯄꯥꯟꯗ ꯈꯔ ꯆꯠꯂꯨꯒꯦ, ꯄꯣꯠ ꯆꯩ ꯂꯩꯕ, ꯍꯤꯟꯖꯥꯡ ꯅꯥꯄꯤ ꯀꯩ ꯀꯩ ꯌꯣꯟꯒꯦ ꯍꯥꯏꯗꯣ꯫ ꯑꯗꯣ ꯑꯩ ꯂꯝꯕꯦꯟꯗ ꯎꯍꯜꯂꯛꯀꯦꯀꯣ ꯃꯌꯥꯝ, ꯑꯥꯗ ꯌꯧꯔꯒ꯫ ꯍꯧꯖꯤꯛ ꯊꯣꯛꯑꯅꯤ꯫ ꯍꯦꯜꯂꯣ ꯃꯌꯥꯝ, ꯑꯩ ꯍꯧꯖꯤꯛ ꯆꯠꯂꯦ ꯁꯣꯞꯄꯤꯡ ꯇꯧꯕ, ꯌꯨꯝꯒꯤ ꯄꯣꯠ ꯂꯩꯕ ꯁꯟꯗꯦꯒꯤ꯫ ꯍꯣꯔꯦꯟ ꯌꯧꯔꯒ ꯎꯍꯜꯂꯛꯀꯦ꯫ ꯌꯥꯝꯗꯤ ꯂꯥꯞꯇꯦ, 1 ꯀꯤꯂꯣꯃꯤꯇꯔ ꯐꯥꯗꯦ ꯑꯩꯈꯣꯏ ꯃꯐꯝꯁꯤꯗꯒꯤ꯫ ꯐꯥꯗꯦꯀꯣ 1 ꯀꯤꯂꯣꯃꯤꯇꯔ꯫ ꯍꯣꯏ, ꯍꯣꯏ, ꯖꯨꯁ ꯂꯧꯁꯤ꯫ ꯍꯤꯟꯖꯥꯡ ꯀꯩꯀꯥ ꯌꯦꯡꯕ, ꯑꯅꯧ ꯑꯅꯧꯕ ꯀꯩ ꯊꯣꯛꯀꯦ ꯍꯥꯏꯕꯗꯣ ꯌꯦꯡꯕ ꯆꯠꯂꯤꯕ, ꯂꯩꯕ ꯆꯠꯂꯤꯕ ꯁꯟꯗꯦꯒꯤ꯫ ꯑꯗꯣ ꯂꯩꯔꯛꯑꯒ ꯍꯣꯔꯦꯟ ꯃꯐꯝꯗꯣ ꯌꯧꯔꯒ ꯑꯗꯨꯝ ꯑꯩ ꯚꯤꯗꯤꯑꯣ ꯎꯍꯜꯂꯛꯀꯦꯀꯣ ꯃꯌꯥꯝ꯫ ꯑꯗꯨꯅꯤ ꯃꯌꯥꯝ, ꯌꯧꯗꯣꯔꯦ ꯃꯐꯝꯁꯦ, ꯌꯥꯝꯅ ꯂꯥꯞꯄ ꯅꯠꯇꯦ꯫ ꯅꯨꯡꯁꯥꯗꯤ ꯁꯤꯒ ꯌꯥꯝ ꯐꯖꯅ ꯁꯥꯏ ꯄꯨꯅꯦꯗ ꯍꯧꯖꯤꯛ꯫ ꯑꯗꯣ ꯁꯤꯒꯤ ꯃꯇꯝꯁꯦ ꯆꯠꯂꯤꯁꯤꯅ ꯄꯥꯔꯀꯤꯡ ꯐꯪꯕ, ꯁꯟꯗꯥꯗ ꯆꯠꯂꯗꯤ ꯁꯟꯗꯦꯅꯤꯅ ꯃꯤ ꯑꯃꯠꯇ ꯄꯤꯛ ꯊꯟ ꯂꯩ, ꯑꯗꯨꯅ ꯄꯥꯔꯀꯤꯡ ꯐꯪꯗꯦ꯫ ꯑꯗꯨꯏꯁꯨ ꯍꯧꯖꯤꯛꯁꯨ ꯈꯤꯇꯪ ꯃꯤ ꯇꯤꯜꯂꯤ ꯃꯥꯜꯂꯦ꯫ ꯈꯔꯗꯤ ꯃꯤ ꯍꯥꯡꯉꯤ꯫ ꯃꯌꯥꯝꯗꯣ ꯁꯤ ꯃꯐꯝꯁꯤꯅꯤ ꯆꯠꯂꯤꯁꯦ꯫ ꯖꯨꯗꯤꯑꯣꯒꯤ ꯃꯅꯥꯛꯇ ꯑꯗꯨꯝ ꯁ꯭ꯇꯥꯔ ꯕꯖꯥꯔ, ꯐꯥꯔꯁ ꯀ꯭ꯔꯥꯏꯁꯨ ꯂꯩꯔꯦ ꯑꯉꯥꯡꯒꯤ, ꯑꯗꯒꯤ ꯁꯤꯅ ꯁ꯭ꯇꯥꯔ ꯕꯖꯥꯔ꯫ ꯁꯤ ꯑꯩꯈꯣꯏ ꯌꯨꯝꯗꯒꯤ ꯌꯥꯝ ꯅꯛꯏꯌꯦꯕ ꯁꯤ ꯃꯐꯝꯁꯤꯒ, ꯑꯩꯈꯣꯏ ꯑꯗꯨꯝ ꯂꯥꯛꯏ ꯄꯣꯠ ꯂꯩꯕ꯫ ꯃꯌꯥꯝ, ꯁꯤꯁꯤꯅꯤ ꯁ꯭ꯇꯥꯔ ꯕꯖꯥꯔ꯫ ꯁꯦ ꯑꯩꯒꯤ ꯂꯥꯛꯐꯝꯅꯤ, ꯄꯣꯠ ꯂꯩꯕ ꯃꯐꯝꯅꯤ꯫ CSTꯗꯒꯤ ꯂꯩꯔꯒ ꯈꯔ ꯑꯂꯦꯝꯕ, ꯀꯥꯎꯕ ꯄꯣꯠꯁꯤꯡꯗꯣ ꯁꯤꯒꯩ ꯑꯩꯅ ꯀꯕꯔ ꯇꯧꯕ꯫ ꯌꯥꯝ ꯅꯨꯡꯉꯥꯏꯕ ꯃꯐꯝꯅꯤ ꯁꯤꯁꯦ꯫ ꯑꯩꯈꯣꯏ ꯌꯨꯝꯗꯒꯤꯗꯤ, ꯑꯩꯈꯣꯏꯒꯤ ꯃꯐꯝꯗꯨꯗꯒꯤꯗꯤ ꯌꯥꯝ ꯅꯛꯑꯦ꯫ ꯃꯊꯛꯇ ꯐꯥꯔꯁ ꯀ꯭ꯔꯥꯏ ꯂꯩꯔꯦ, ꯁꯤꯅ ꯁ꯭ꯇꯥꯔ ꯕꯖꯥꯔ꯫ ꯁꯤꯅꯤ ꯃꯌꯥꯝ, ꯍꯤꯟꯖꯥꯡ ꯉꯥꯛꯇꯅꯤ ꯁꯤꯁꯦ꯫ ꯃꯌꯥꯝ, ꯑꯣꯂꯥꯡꯉꯕꯅꯤꯅ ꯀ꯭ꯌꯨꯀꯨꯝꯕꯔꯁꯦ ꯈꯔ ꯂꯧꯔꯅꯤ꯫ ꯁꯤ ꯅꯨꯡꯇꯤ ꯈꯨꯗꯤꯡꯒꯤ ꯃꯊꯧ ꯇꯥꯕꯅꯤꯅ ꯁꯦ ꯂꯧꯔꯅꯤ꯫ ꯑꯩ ꯂꯣꯏꯔꯀꯥꯟꯗ ꯌꯦꯡꯍꯜꯂꯛꯀꯦꯀꯣ ꯃꯌꯥꯝ꯫ ꯁꯤꯒꯨꯝꯕ ꯄꯣꯠꯁꯤꯗꯤ ꯂꯩꯗꯔꯦ ꯁꯤꯗꯒꯤ꯫ ꯏꯟꯖꯥꯡ ꯑꯣꯏꯅ ꯂꯩꯔꯦ꯫ ꯇꯃꯥꯇꯔ ꯂꯩꯗ꯭ꯔꯕꯣ? ꯉꯥꯏꯈꯣ, ꯃꯃꯥ ꯇꯃꯥꯇꯔ ꯄꯨꯔꯛꯀꯦ꯫ ꯀꯩꯅꯣꯗꯣ? ꯑꯗꯨ ꯆꯤꯂꯤ꯫ ꯍꯥ? ꯕꯅꯥꯅꯥ ꯅꯠ, ꯕꯅꯥꯅꯥ ꯆꯤꯞꯁ꯫ ꯉꯥꯏꯈꯣ, ꯉꯥꯏꯈꯣ, ꯑꯗꯨꯝ ꯉꯥꯏꯈꯣ, ꯃꯃꯥ ꯇꯃꯥꯇꯔ ꯂꯧꯕ ꯂꯥꯛꯀꯦ꯫ ꯁꯤ ꯃꯌꯥꯝꯁꯤꯅꯤ꯫ ये आप ना चीज़ बॉल ले लेना। इधर पैक पे नीचे का है, कुछ भी एक। हरीश। ꯁꯤ ꯆꯥꯎꯃꯟꯈ꯭ꯔꯦ, ꯑꯁꯤꯗꯤ ꯃꯆꯥ꯫ ꯃꯌꯥꯝ, ꯑꯩꯒꯤ ꯉꯁꯤꯒꯤ ꯕꯖꯥꯔꯁꯦ ꯍꯤꯟꯖꯥꯡ ꯂꯣꯏ ꯂꯩꯔꯦ꯫ ꯒꯥꯖꯔ, ꯃꯣꯔꯣꯛ, ꯊꯕꯤ, ꯑꯥꯂꯨ, ꯇꯃꯥꯇꯔ ꯂꯣꯏ ꯂꯩꯅꯗꯤ ꯂꯣꯏꯔꯦꯕ꯫ ꯁꯤꯁꯦ ꯈꯔ ꯑꯋꯥꯠꯄꯁꯤꯡꯗꯣ ꯁꯤꯒꯩ ꯑꯗꯨꯝ ꯂꯩꯕ, ꯀꯕꯔ ꯇꯧꯕ꯫ ꯃꯌꯥꯝ, ꯍꯧꯖꯤꯛ ꯂꯣꯏꯔꯦ ꯑꯩꯒꯤ ꯁꯣꯄꯤꯡ ꯇꯧꯕ, ꯊꯣꯔꯛꯑꯦ ꯃꯐꯝ꯫ ꯍꯧꯖꯤꯛ ꯂꯣꯏꯔꯦ, ꯌꯨꯝꯗ ꯆꯠꯂꯅꯤ꯫ ꯑꯩꯈꯣꯏꯒꯤ ꯁꯣꯄꯤꯡ ꯂꯣꯏꯔꯦ꯫ ꯁꯤ ꯍꯥꯞꯆꯤꯜꯂꯅꯤ꯫ ꯁꯤ ꯍꯥꯞꯄꯅꯤ꯫ ꯀꯨꯝꯃꯁꯤ ꯂꯥꯎ꯫ ꯁꯣꯝꯗ ꯂꯥꯎ, ꯁꯣꯝꯗ ꯂꯥꯎ꯫ ꯍꯧꯖꯤꯛ ꯌꯨꯝꯗ ꯆꯠꯂꯅꯤ꯫ ꯌꯨꯝ ꯌꯧꯔꯒ ꯃꯌꯥꯝ ꯑꯩ ꯌꯦꯡꯍꯜꯂꯛꯀꯦꯀꯣ꯫ ꯃꯌꯥꯝꯁꯦ, ꯃꯌꯥꯝꯁꯤꯅꯤ ꯉꯁꯤ ꯑꯩꯅ ꯂꯩꯔꯤꯁꯦ꯫ ꯊꯕꯤꯒ, ꯁꯤꯅ ꯇꯃꯥꯇꯔꯒ, ꯀꯦꯔꯦꯠꯀ, ꯇꯦꯖꯄꯥꯠ꯫ ꯁꯦ ꯁ꯭ꯃꯥꯔꯇꯦꯜ ꯇꯥꯇꯥꯁꯦ, ꯁꯦ ꯀꯣꯟ ꯐꯦꯡꯕꯒꯤ ꯀꯩꯅꯣꯅꯤ ꯁꯦ꯫ ꯑꯩ ꯀꯣꯟꯅ ꯁꯤꯁꯦ ꯎꯠꯂꯛꯑꯒꯦꯀꯣ꯫ ꯁꯨꯃꯥꯏꯅ ꯇꯧꯔꯤ ꯁꯤꯁꯦ꯫ ꯀꯣꯟ ꯐꯦꯡꯉꯒ ꯃꯈꯥꯒꯤ ꯂꯤꯀ꯭ꯋꯤꯗꯇꯣ꯫ ꯗꯤꯁ ꯋꯥꯁꯔ ꯂꯤꯀ꯭ꯋꯤꯗꯇꯣ ꯄꯤꯔꯒ ꯁꯟ ꯁ꯭ꯄꯣꯟꯁꯇꯣ ꯁꯤꯗ ꯊꯝꯃꯒ ꯑꯣꯐꯔꯗ ꯄꯤꯔꯝꯃꯦ 99 ꯔꯨꯄꯤꯁꯀꯤ꯫ ꯑꯗꯨꯅ ꯑꯩꯅ ꯁꯤ ꯄꯨ ꯂꯥꯛꯑꯦ꯫ ꯁꯤꯅ ꯑꯥꯂꯨ, ꯑꯉꯥꯡꯒꯤ ꯌꯣꯒꯔꯠ ꯑꯦꯟ ꯕꯇꯔ ꯃꯤꯜꯛ, ꯃꯣꯔꯣꯛ ꯑꯉꯥꯡꯕ, ꯃꯣꯔꯣꯛ ꯑꯇꯦꯛꯄ, ꯑꯗꯩꯗꯤ ꯀꯣꯔꯟꯒ ꯐꯗꯤꯒꯣꯝꯒ ꯆꯅꯝꯒ꯫ ꯁꯤꯇꯅꯤ ꯃꯌꯥꯝ ꯉꯁꯤꯒꯤ ꯑꯩꯒꯤ ꯕꯖꯥꯔꯁꯦ꯫ ꯁꯤ ꯃꯌꯥꯝꯁꯤꯅꯤ꯫ ꯍꯣꯔꯦꯟ ꯑꯩ ꯐ꯭ꯔꯤꯖ ꯂꯣꯏ, ꯁꯤ ꯃꯌꯥꯝꯁꯤꯅꯤꯀꯣ꯫